ꯃꯌꯥꯝꯕꯨ ꯑꯍꯥꯟꯕꯃꯛꯇꯗ ꯊꯣꯏꯕꯤ ꯀꯩꯁꯥꯝꯅ ꯇꯔꯥꯝꯅ ꯑꯣꯛꯆꯔꯤ. ꯉꯁꯤꯒꯤ ꯋꯥꯔꯤ ꯑꯁꯤ ꯊꯥꯏꯅ ꯃꯇꯝ ꯑꯃꯒꯤꯅꯤ. ꯃꯇꯝꯁꯤ ꯇꯥꯏꯕꯪ ꯃꯤꯑꯣꯏꯕ ꯑꯩꯈꯣꯏ ꯑꯃꯗꯤ ꯏꯁꯤꯡꯗ ꯂꯩꯕ ꯃꯤ ꯇꯪꯈꯥꯏ ꯉꯥ ꯇꯪꯈꯥꯏ ꯃꯈꯣꯏ ꯑꯅꯤꯒꯤ ꯃꯔꯛꯇ ꯂꯥꯟꯅ ꯁꯟꯗꯣꯛꯅꯈꯤꯕ ꯑꯃꯗꯤ ꯊꯥꯖꯗꯕ ꯂꯩꯅꯈꯤꯕꯅ ꯌꯦꯛꯅꯕ ꯑꯣꯏꯈꯤꯕ ꯃꯇꯝꯅꯤ. ꯅꯨꯡꯁꯤ ꯃꯥꯒꯤ ꯀꯥꯒꯤ ꯊꯣꯡꯗꯨ ꯇꯞꯅ ꯍꯥꯡꯗꯣꯛꯇꯨꯅ ꯃꯈꯣꯡꯗꯨꯁꯨ ꯇꯞꯅ ꯇꯞꯅ ꯊꯥꯡꯂꯒ ꯆꯪꯉꯛꯏ. ꯑꯀꯣꯏꯕꯗꯨꯁꯨ ꯑꯃꯨꯛ ꯑꯃꯨꯛ ꯀꯤꯔꯨꯞ ꯀꯤꯔꯨꯞ ꯌꯦꯡꯂꯤ. ꯑꯗꯨꯕꯨ ꯅꯨꯡꯁꯤ ꯈꯪꯍꯧꯗꯦ ꯃꯃꯥꯅ ꯃꯥꯕꯨ ꯀꯧꯔꯛꯄꯒꯤ ꯈꯣꯟꯖꯦꯜꯗ ꯈꯪꯄ꯭ꯔꯦꯛ ꯈꯪꯉꯤ. ꯅꯨꯡꯁꯤꯒꯤ ꯃꯃꯥ ꯃꯍꯥꯔꯥꯅꯤꯗꯨ ꯃꯁꯥꯅ ꯂꯣꯟꯅ ꯃꯤ ꯇꯥꯈꯤꯅꯤ ꯃꯇꯥꯒꯨꯝ ꯃꯤ ꯇꯪꯈꯥꯏ ꯉꯥ ꯇꯪꯈꯥꯏ ꯃꯈꯣꯏꯅ ꯂꯩꯔꯤꯕ ꯆꯥꯎꯔ ꯄꯥꯠ ꯑꯗꯨꯒꯤ ꯃꯄꯥꯟꯗ ꯂꯣꯟꯅ ꯆꯠꯂꯨꯕꯒꯤ ꯁꯥꯎꯅ ꯑꯁꯨꯝꯅ ꯍꯥꯏꯔꯛꯂꯤ. ꯅꯨꯡꯁꯤ, ꯅꯪ ꯏꯃꯥꯅ ꯍꯥꯏꯕ ꯋꯥꯕꯨ ꯊꯑꯣꯏꯗ ꯄꯥꯠꯇꯨꯒꯤ ꯃꯄꯥꯟꯗ ꯑꯗꯨꯃꯨꯛ ꯆꯠꯂꯤ. ꯏꯃꯥꯅ ꯅꯪꯕꯨ ꯍꯟꯖꯤꯟ ꯍꯟꯖꯤನ್ ꯍꯥꯏꯕ ꯅꯠꯇ꯭ꯔꯣ ꯄꯥꯠ ꯑꯗꯨꯒꯤ ꯃꯄꯥꯟꯗ ꯅꯇꯣꯝꯇ ꯂꯣꯟꯅ ꯆꯠꯀꯅꯨ ꯍꯥꯏꯗꯨꯅ? ꯀꯔꯤꯒꯨꯝꯕ ꯅꯪꯅ ꯃꯐꯝ ꯑꯗꯣꯝꯗ ꯅꯇꯣꯝꯗ ꯆꯠꯂꯤꯉꯩꯗ ꯃꯤꯔꯁꯨ ꯈꯪꯗꯕ ꯉꯥꯔ ꯍꯥꯏꯕꯁꯨ ꯈꯪꯗꯕ ꯃꯈꯣꯏꯒ ꯊꯦꯡꯅꯔꯕꯗꯤ ꯅꯍꯥꯛ ꯑꯋꯥꯐꯝꯗ ꯇꯥꯒꯅꯤ ꯍꯥꯏꯕꯁꯤ ꯅꯪ ꯈꯪꯖꯗꯕ꯭ꯔꯥ? ꯅꯪ ꯏꯃꯥꯅ ꯍꯥꯏꯕꯗ ꯊꯑꯣꯏꯗꯅ ꯍꯟꯖꯤꯟ ꯍꯟꯖꯤನ್ ꯏꯃꯥꯒꯤ ꯃꯥꯌꯣꯛꯇ ꯂꯦꯞꯂꯕꯅꯤꯅ ꯉꯁꯤꯗꯒꯤ ꯏꯃꯥꯅ ꯅꯪꯕꯨ ꯃꯇꯝ ꯄꯨꯝꯕꯗ ꯁꯦꯟꯅꯅꯕ ꯃꯤꯑꯣꯏ ꯊꯝꯂꯒꯅꯤ. ꯉꯁꯤꯗꯒꯤ ꯑꯩ ꯈꯪꯗꯅ ꯊꯕꯛ ꯑꯃꯠꯇ ꯇꯧꯕ ꯌꯥꯔꯣꯏ. ꯑꯁꯤ ꯍꯥꯏꯔꯝꯂꯒ ꯅꯨꯡꯁꯤꯒꯤ ꯃꯃꯥ ꯃꯍꯥꯔꯥꯅꯤꯗꯨ ꯆꯠꯈ꯭ꯔꯦ. ꯅꯨꯡꯁꯤ ꯋꯥꯈꯜ ꯅꯨꯡꯉꯥꯏꯇ ꯃꯃꯥ ꯃꯍꯥꯔꯥꯅꯤꯅ ꯍꯥꯏꯔꯝꯂꯤꯕꯗꯨ ꯌꯥꯅꯤꯡꯗ ꯇꯨꯃꯤꯟꯅ ꯂꯨꯞꯊꯗꯨꯅ ꯂꯩꯍꯧꯔꯤ. ꯅꯨꯡꯁꯤꯁꯤ ꯇꯥꯏꯕꯪ ꯃꯤꯑꯣꯏꯁꯤꯡꯒꯤ ꯅꯤꯡꯊꯧ ꯑꯣꯏꯗꯨꯅ ꯂꯩꯔꯤꯕ ꯑꯗꯨꯒꯤ ꯑꯃꯠꯇ ꯌꯥꯎꯖꯕꯤ ꯃꯆꯥ ꯅꯤꯡꯉꯣꯜꯅꯤ. ꯃꯍꯥꯛ ꯑꯁꯤ ꯏꯆꯝ ꯆꯝꯖꯕꯤ ꯈꯨꯠꯁꯦꯝꯒꯤ ꯑꯣꯏꯕ ꯐꯖꯕꯁꯤꯡꯕꯨ ꯌꯥꯝꯅ ꯄꯥꯝꯖꯕ ꯉꯥꯎꯖꯕ ꯃꯤꯑꯣꯏꯅꯤ. ꯑꯁꯨꯝꯅ ꯃꯇꯝ ꯈꯔ ꯅꯨꯡꯁꯤꯕꯨ ꯃꯃꯥꯅ ꯆꯦꯛꯁꯤꯟꯅ ꯃꯅꯥꯏ ꯀꯌꯥꯅ ꯁꯦꯟꯅꯗꯨꯅ ꯂꯩꯍꯜꯂꯝꯃꯤ. ꯑꯗꯨꯕꯨ ꯅꯣꯡꯃꯗꯤ ꯅꯨꯡꯁꯤ ꯂꯣꯟꯅ ꯃꯥꯒꯤ ꯃꯃꯥ ꯃꯍꯥꯔꯥꯅꯤꯅ ꯊꯝꯂꯤꯕ ꯃꯅꯥꯏꯁꯤꯡꯗꯨ ꯑꯃꯠꯇ ꯈꯪꯍꯜꯂꯝꯗ ꯇꯨꯃꯤꯟꯅ ꯄꯥꯠꯇꯨꯒꯤ ꯃꯄꯥꯟꯗ ꯊꯣꯛꯂꯛꯂꯝꯃꯤ. ꯑꯗꯨꯒ ꯃꯐꯝꯗꯨꯗ ꯉꯥꯏꯍꯥꯛ ꯂꯩꯔꯝꯂꯒ ꯑꯃꯨꯛ ꯃꯃꯥ ꯃꯍꯥꯔꯥꯅꯤꯅ ꯈꯪꯗ꯭ꯔꯤꯉꯩꯗ ꯀꯣꯅꯨꯡꯗ ꯍꯜꯂꯛꯂꯝꯃꯤ. ꯑꯗꯨꯕꯨ ꯅꯨꯡꯁꯤꯅ ꯍꯜꯂꯛꯄ ꯃꯇꯝꯗ ꯀꯣꯅꯨꯡꯒꯤ ꯃꯤ ꯑꯃꯠꯇ ꯂꯥꯡꯂꯝꯗꯅ ꯏꯆꯤꯛ ꯆꯤꯛꯅ ꯂꯩꯅꯔꯝꯂꯤ. ꯅꯨꯡꯁꯤ ꯃꯗꯨ ꯎꯕꯗ ꯉꯛꯂꯝꯃꯤ. ꯅꯨꯡꯁꯤ ꯃꯁꯥꯗ ꯆꯤꯡꯅꯕ ꯑꯃꯒ ꯂꯣꯏꯅꯅ ꯇꯞꯅ ꯃꯃꯥ ꯃꯍꯥꯔꯥꯅꯤ ꯂꯩꯔꯤꯕ ꯀꯥꯗꯨꯅ ꯂꯥꯛꯂꯝꯃꯤ. ꯑꯗꯨꯒ ꯃꯃꯥꯕꯨ ꯌꯦꯡꯂꯝꯃꯤ. ꯅꯨꯡꯁꯤ ꯃꯃꯥ ꯃꯍꯥꯔꯥꯅꯤꯅ ꯂꯣꯡꯅ ꯃꯥꯒꯤ ꯐꯃꯨꯡ ꯅꯥꯀꯟꯗ ꯇꯥꯗꯨ ꯂꯩꯔꯝꯕꯗꯨꯗ ꯀꯟꯅ ꯆꯦꯟꯁꯤꯜꯂꯤ. ꯑꯗꯨꯒ ꯃꯃꯥꯗ ꯑꯁꯨꯝꯅ ꯍꯪꯂꯝꯃꯤ. ꯏꯃꯥ, ꯅꯆꯥ ꯂꯥꯛꯏ. ꯀꯩꯅꯣ ꯇꯧꯔꯝꯂꯤꯕꯁꯤꯕꯣ? ꯅꯆꯥꯗ ꯍꯥꯏꯌꯣ. ꯃꯃꯥꯗꯨ ꯅꯨꯡꯁꯤꯅ ꯀꯧꯔꯤꯕꯗꯨ ꯇꯥꯕꯗꯒꯤ ꯇꯞꯅ ꯑꯁꯨꯝꯅ ꯍꯥꯏꯔꯛꯏ. ꯅꯨꯡꯁꯤ, ꯑꯩꯈꯣꯏꯒꯤ ꯀꯣꯅꯨꯡ ꯑꯁꯤꯒꯤ ꯏꯁꯤꯡ ꯄꯨꯝꯕ ꯂꯣꯏꯅ ꯍꯨ ꯌꯥꯎꯔꯤ. ꯑꯗꯨꯅ ꯑꯩꯗ ꯅꯠꯇꯅ ꯀꯣꯅꯨꯡꯁꯤꯒꯤ ꯏꯁꯤꯡ ꯊꯛꯂꯨꯕ ꯀꯣꯅꯨꯡꯁꯤꯗ ꯂꯩꯕ ꯃꯤꯑꯣꯏ ꯈꯨꯗꯤꯡ ꯋꯥꯅ ꯑꯁꯤꯕꯕꯨ ꯉꯥꯏꯔꯤꯕꯅꯤ. ꯑꯗꯨꯕꯨ ꯎꯄꯥꯏ ꯑꯃꯈꯛꯇꯤ ꯂꯩ. ꯀꯔꯤ ꯎꯄꯥꯏ? ꯀꯔꯤꯒꯨꯝꯕ ꯅꯪꯅ ꯄꯥꯠꯇꯨꯒꯤ ꯃꯈꯥꯗ ꯀꯨꯝꯂꯒ ꯄꯥꯠꯇꯨꯒꯤ ꯃꯈꯥꯗ ꯂꯩꯕ ꯍꯩꯔꯥ ꯎꯍꯩ ꯋꯥꯍꯩ ꯃꯈꯜ ꯁꯨꯅ ꯄꯥꯟꯕ ꯃꯐꯝ ꯑꯃꯗ ꯆꯠꯂꯒ ꯍꯨꯁꯤꯡ ꯑꯁꯤꯕꯨ ꯇꯦꯡꯊꯣꯛꯄ ꯉꯝꯕ ꯍꯩ ꯑꯗꯨ ꯍꯦꯛꯂꯛꯂꯕꯗꯤ ꯁꯣꯏꯗꯅ ꯐꯒꯅꯤ. ꯁꯤ ꯏꯃꯥꯅ ꯄꯤꯔꯤꯕ ꯂꯤꯛ ꯑꯁꯤ ꯂꯧꯁꯤꯜꯂꯨ. ꯂꯤꯛ ꯑꯁꯤꯒꯤ ꯃꯇꯦꯡꯗꯒꯤ ꯅꯪꯕꯨ ꯉꯥ ꯇꯪꯈꯥꯏ ꯃꯤ ꯇꯪꯈꯥꯏ ꯑꯣꯜꯍꯟꯕ ꯉꯝꯒꯅꯤ. ꯑꯗꯨꯕꯨ ꯂꯤꯛꯁꯤꯗ ꯌꯥꯎꯔꯤꯕ ꯅꯨꯡꯁꯤꯅꯅꯦ ꯃꯆꯨ ꯑꯣꯜꯂꯛꯇ꯭ꯔꯤꯉꯩꯗ ꯅꯪ ꯑꯃꯨꯛ ꯍꯟꯅ ꯄꯥꯠꯇꯒꯤ ꯍꯜꯂꯛꯀꯗꯕꯅꯤ. ꯅꯠꯇ꯭ꯔꯕꯗꯤ ꯅꯪ ꯑꯗꯨꯃꯛ ꯃꯤ ꯇꯪꯈꯥꯏ ꯉꯥ ꯇꯪꯈꯥꯏ ꯑꯣꯏꯅ ꯇꯥꯏꯕꯪ ꯃꯤꯑꯣꯏꯕ ꯑꯣꯟꯕ ꯉꯝꯗꯅ ꯑꯗꯨꯃꯛ ꯂꯩꯈꯤꯅꯤ. ꯑꯁꯨꯝꯅ ꯅꯨꯡꯁꯤꯗꯨ ꯃꯃꯥꯅ ꯍꯥꯏꯕꯒꯤ ꯃꯇꯨꯡ ꯏꯟꯅ ꯄꯥꯠꯇꯨꯒꯤ ꯃꯄꯥꯟꯗ ꯂꯥꯛꯂꯝꯃꯤ. ꯑꯗꯨꯕꯨ ꯃꯍꯥꯛꯅ ꯄꯥꯠꯇ ꯆꯠꯈꯤꯕꯗꯨ ꯀꯣꯅꯨꯡꯗꯨꯒꯤ ꯃꯄꯥꯟꯗ ꯂꯦꯞꯂꯒ ꯀꯅꯥꯒꯨꯝꯕꯤ ꯑꯃꯅ ꯂꯣꯟꯅ ꯌꯦꯡꯍꯧꯔꯤ. ꯅꯨꯡꯁꯤꯅ ꯄꯥꯠꯇ ꯌꯧꯔꯛꯄ ꯃꯇꯝꯗꯗꯤ ꯄꯥꯠꯇꯨꯒꯤ ꯃꯄꯥꯟꯗ ꯉꯁꯤꯗꯤ ꯃꯤ ꯇꯪꯈꯥꯏ ꯉꯥ ꯇꯪꯈꯥꯏ ꯑꯣꯏꯅ ꯇꯧꯕ ꯉꯥ ꯅꯨꯄꯤ ꯑꯃ ꯌꯥꯝꯅ ꯋꯥꯅ ꯂꯩꯕ ꯎꯔꯝꯃꯤ. ꯅꯨꯡꯁꯤ ꯃꯗꯨ ꯎꯕꯗ ꯃꯍꯥꯛꯀꯤ ꯃꯅꯥꯛꯇ ꯆꯪꯁꯤꯜꯂꯤ. ꯑꯗꯨꯒ ꯋꯥꯅ ꯂꯩꯔꯤꯕꯗꯨꯒꯤ ꯃꯔꯝ ꯍꯪꯂꯝꯃꯤ. ꯃꯗꯨꯗ ꯃꯤ ꯇꯪꯈꯥꯏ ꯉꯥ ꯇꯪꯈꯥꯏ ꯑꯣꯏꯕ ꯅꯨꯄꯤꯗꯨꯅ ꯃꯍꯥꯛꯄꯨ ꯑꯃꯨꯛꯇ ꯃꯇꯦꯡ ꯄꯥꯡꯕꯤꯌꯨ ꯍꯥꯏꯅ ꯍꯥꯏꯖꯔꯝꯃꯤ. ꯃꯗꯨꯗ ꯅꯨꯡꯁꯤꯅ ꯃꯃꯥ ꯃꯍꯥꯔꯥꯅꯤꯅ ꯍꯥꯏꯈꯤꯕꯗꯨ ꯅꯤꯡꯁꯤꯡꯗꯨꯅ ꯑꯁꯨꯝꯅ ꯍꯥꯏꯔꯛꯂꯝꯃꯤ. ꯑꯩ ꯅꯪ ꯊꯥꯖꯕ ꯉꯝꯗꯦ. ꯏꯃꯥꯅ ꯍꯥꯏꯕꯗ ꯅꯣꯏꯁꯦ ꯇꯥꯏꯕꯪ ꯃꯤꯑꯣꯏꯁꯤꯡꯗ ꯗꯇꯥ ꯇꯧꯔꯒ ꯍꯥꯏꯔꯒꯅꯦ ꯑꯩꯈꯣꯏꯁꯦ ꯅꯈꯣꯏꯒꯤ ꯆꯤꯟꯖꯥꯛ ꯑꯣꯏꯊꯣꯛꯏ ꯍꯥꯏ. ꯑꯗꯨꯅ ꯑꯩ ꯅꯪ ꯊꯥꯖꯗꯦ. ꯑꯁꯤ ꯍꯥꯏꯔꯒ ꯅꯨꯡꯁꯤꯗꯨ ꯆꯠꯅꯕ ꯃꯈꯣꯡꯗꯨ ꯊꯥꯡꯕ ꯍꯧꯔꯛꯏ.
Adubu mi tangkai nga tangkai oiba nupi duna Nungshi na khalibdu lale makoina taibang mina koibu jinjak oina sakib leite haina haireklami Nungshi su mi tangkai nga tangkai nupi duna hairibadu thajadrabasu amuksu mahakna wana traina khangbadu nungaijaramde aduna mahak mi tangkai nga tangkai nupi dugi mateng panglage khaladuna mahakna mi tangkai nga tangkai nupi dubu isingda wada puthabirami Maduda mi tangkai nga tangkai nupi duna harauna asumna Nungshi da haireklami adumbu hainingai leitana thagatsari aigi punsibu kanbibagidamak somna waba tarab madamda aibu ningsingbiro aduga aigi mingna Ngalui haina kawi ado nangidi Nungshidu Ngaluigi wasingnu tabada make husik konungdu oiriba phibam amadi mahakna karigidamak pasigi mapanda lakliba haibadu maram pumba hairami Ngaluidu Nungsigi wasingnu tabada mahak mafamadu tamna mahaka puna sasya haireklami Nungshisu Ngaluigi wadu tabada yamna haraurami asumna makoi ani punna patugi manungda lakle makoi ani na sumlakpada yamna kanba isingi irei ama leiba thengnaraklami Madu ubada Nungshidu japlepi Ngaluidu Nungsigi mataudu khangladuna asumna Nungsibu mafamdu leiramlo mahakna chatuna uyadubu heglaage mahakti mafamaduda yamna toina chatpa maramna ising kallaba ireidubu karisu leitana lanthokin haiduna hairamlaga chatkre adubu Ngalui asumna kallaba isingi ireidubu lalaga lakpada khanghaudana kallaba ireiduda thenglubudagi mahaki mamaidu urimada Yasingiruna phajinkre madu ubada Nungshi tumina leithokpa yare khangladuna mahaki mamana pirakpa liktugi matengdagi mahaksu Ngaluigumna mahaki masa tangkai mana nga oiraga aduga tangkai mana mi ohelami Nungshi masada adomna oiraba tungda Ngaluigi manakta praprap changsilli aduga Ngaluigi mamadi yasiliba urising adubu thadokpirami Ngaluidi Nungshina mahakumna masado torokpaduda Pungangakre Nungshi nangi nasado Nungshi tapna Ngaluida mahaki mama maharanina pirakiblik tugi maramda loina hairami Ngaluisu Nungsigi wadu tabada masada ngakda masingdu loina phakre aduga amuk makoi ani punna patugi manungda leiba haira uhai wahai yamna panba apamadamda amuk lakpa hauri Nungshi madi Ngalui makoi ani asum lakpana makoina lakliba mapamadu yauri Mafamadu ubada yamna phajarami yengmada yamna phajarba uhai wahai kaya haira makal gi pali Nungsidi madu ubada ngakpana loirami maramdi patau karamna pasigi manungda asu phajakraba mafam ama leiramlibudo haina Ngaluina Nungsibu makut paiduna mafamduda palamliba pambisingduki maramda amamamtu oina khutinduna takpirami Ngalui Yengmada yamna phajaba ngangtak tauba uyemada kutilaga asumna Nungsida hairekli Nungshi yengutu asigi uhaisina amuk magi mathause kanagumina heksauraba misak adugine maga sanaba haibadi miyoy adugi magun kudimak loya saponghali karigumba miyoy aduna yamna phaba misak am oiramlaba adu oiradi misak ado magun nga sanaba hena matik maya hapigani aduga patra miyoy oiraba mado maga sanaba sasan phawba olhanba ngamlibani adudi ayama heke sigi uhaise asi haraga Nungsina uhaidubu heklami aduga matang asum uhaisingdubu yenglaga lakpana Nungshina thiraklabi uhaidu thengnare Ngaluina uhaidubu hekpire aduga patugi mapanda leiraga Nungsigi mama maharanina pirakiba nungdugi masudu olakpa ngairi adubu makoi anina dumna lairingaida Nungsigi mane phattabidu khanghaudana makoi mamangda leblai aduga makoda karigumba wasak amasu pairi manedu Nungshida mamit khana yenglaga asumna hairai nangna hekluriba uhaido aingonda piro natrabadi Nangi ima amadi lebaksida leiriba miyoy amata aini hinghaloi sidasu nate pat asi leiriba taibang pan mamata aina lemna tharoi uhaido
ꯑꯩꯉꯣꯟꯗ ꯄꯤꯔꯛꯑꯣ ꯅꯨꯡꯁꯤꯗꯨ ꯃꯅꯦꯒꯤ ꯋꯥꯗ ꯀꯣꯅꯨꯡꯅ ꯇꯧꯔꯤꯕ ꯄꯨꯝꯕꯗꯨ ꯃꯅꯦꯅ ꯇꯧꯍꯟꯕꯅꯤ ꯍꯥꯏꯕ ꯈꯪꯂꯛꯂꯝꯃꯤ ꯑꯗꯨꯒ ꯉꯁꯥꯏ ꯅꯨꯡꯁꯤꯅ ꯀꯣꯅꯨꯡꯗꯒꯤ ꯊꯣꯛꯂꯛꯈꯤꯕꯗ ꯀꯅꯥꯒꯨꯝꯕꯤ ꯑꯃꯅ ꯂꯣꯟꯅ ꯌꯦꯡꯍꯧꯔꯤꯕꯗꯨꯁꯨ ꯅꯨꯡꯁꯤꯒꯤ ꯃꯅꯦ ꯑꯁꯤꯅꯤ ꯅꯨꯡꯁꯤꯗꯨ ꯉꯥꯏꯍꯥꯛ ꯃꯅꯦꯅ ꯍꯥꯏꯔꯤꯕ ꯋꯥꯍꯩꯁꯤꯡꯗꯨ ꯃꯨꯟꯅ ꯋꯥꯈꯜ ꯇꯧꯔꯝꯃꯤ ꯑꯗꯨꯒ ꯉꯁꯥꯏ ꯃꯅ ꯍꯦꯛꯂꯛꯄ ꯃꯤ ꯑꯃꯒꯤ ꯃꯒꯨꯟꯕꯨ ꯁꯥꯄꯣꯡꯍꯟꯕ ꯎꯍꯩꯗꯨ ꯑꯣꯏꯅ ꯄꯤꯔꯒꯦ ꯈꯜꯂꯝꯃꯤ ꯅꯨꯡꯁꯤꯗꯨ ꯃꯅꯦꯗ ꯀꯤꯔꯨꯞ ꯄꯥꯈꯠꯅ ꯌꯦꯡꯁꯤꯟꯅꯔꯤ ꯑꯗꯨꯒ ꯇꯞꯅ ꯎꯍꯩꯗꯨ ꯄꯤꯔꯝꯃꯤ ꯃꯅꯦꯗꯨ ꯅꯨꯡꯁꯤꯅ ꯎꯍꯩꯗꯨ ꯄꯤꯔꯛꯄꯗꯨꯗꯗꯤ ꯍꯔꯥꯎꯅ ꯍꯧꯅ ꯅꯣꯛꯂꯤ ꯑꯗꯨꯒ ꯑꯁꯨꯝꯅ ꯍꯥꯏꯔꯛꯂꯤ ꯑꯄꯪꯕꯤ ꯅꯪꯅ ꯎꯍꯩꯁꯦ ꯄꯤꯔꯛꯂꯕꯗꯤ ꯑꯩꯅ ꯅꯈꯣꯏꯕꯨ ꯀꯔꯤꯁꯨ ꯇꯧꯔꯛꯂꯣꯏꯁꯤꯔꯣ ꯎꯍꯩꯁꯤ ꯆꯥꯕꯒ ꯑꯩꯒꯤ ꯍꯥꯟꯅꯗꯒꯤ ꯂꯩꯔꯛꯂꯤꯕ ꯏꯇꯤꯛ ꯏꯒꯨꯟꯁꯤꯡꯁꯦ ꯍꯦꯟꯅ ꯍꯦꯜꯂꯛꯀꯗꯣꯏꯅꯤ ꯑꯗꯨꯒ ꯅꯈꯣꯏ ꯀꯅꯥꯃꯠꯇꯅ ꯑꯩꯉꯣꯟꯗ ꯀꯔꯤꯁꯨ ꯇꯧꯕ ꯉꯝꯂꯣꯏ ꯑꯗꯨꯒ ꯇꯨ ꯑꯩꯒꯤ ꯈꯨꯠꯇ ꯄꯥꯏꯔꯤꯕꯁꯦ ꯃꯌꯥ ꯀꯜꯂꯕ ꯍꯨꯅꯤ ꯁꯦ ꯍꯨꯁꯤ ꯂꯧꯖꯔꯣ ꯑꯁꯤ ꯍꯥꯏꯔꯒ ꯅꯨꯡꯁꯤꯒꯤ ꯃꯅꯦꯗꯨ ꯃꯈꯨꯠꯇ ꯄꯥꯏꯔꯝꯕ ꯄꯣꯠꯁꯛ ꯑꯗꯨ ꯄꯥꯠꯇꯨꯗ ꯂꯪꯊꯔꯝꯂꯒ ꯈꯪꯍꯧꯗꯅ ꯃꯥꯡꯈ꯭ꯔꯦ ꯅꯨꯡꯁꯤ ꯃꯗꯨ ꯎꯕꯗ ꯃꯍꯥꯛꯅ ꯂꯩꯔꯝꯂꯤꯕ ꯃꯐꯝꯗꯨꯗꯒꯤ ꯆꯣꯡꯁꯤꯜꯂꯛꯇꯨꯅ ꯄꯣꯠꯁꯛ ꯑꯗꯨꯕꯨ ꯑꯣꯛꯂꯝꯃꯤ ꯑꯗꯨꯕꯨ ꯅꯨꯡꯁꯤꯅ ꯑꯗꯨꯝꯅ ꯇꯧꯔꯤꯉꯩꯗ ꯃꯍꯥꯛꯀꯤ ꯉꯛꯁꯝꯗ ꯁꯤꯔꯤꯕ ꯂꯤꯛ ꯑꯗꯨ ꯃꯆꯨ ꯑꯣꯜꯂꯛꯂꯝꯃꯤ ꯅꯨꯡꯗꯨꯅ ꯃꯆꯨ ꯑꯣꯜꯂꯛꯄ ꯃꯇꯝꯗꯗꯤ ꯅꯨꯡꯁꯤꯗꯨ ꯄꯥꯠꯇꯨꯒꯤ ꯏꯁꯤꯡꯗ ꯂꯨꯞꯂꯒ ꯂꯩꯕ ꯃꯔꯝꯅ ꯃꯍꯥꯛ ꯑꯃꯨꯛ ꯍꯟꯅ ꯇꯥꯏꯕꯪ ꯃꯤ ꯑꯣꯟꯕ ꯉꯝꯂꯣꯏꯗꯧꯔꯤ ꯃꯗꯨꯗ ꯉꯥꯂꯨꯏꯅ ꯅꯨꯡꯉꯥꯏꯇꯅ ꯅꯨꯡꯁꯤꯅ ꯑꯗꯨꯝꯅ ꯀꯔꯤꯒꯤ ꯇꯧꯔꯤꯕꯅꯣ ꯍꯧꯖꯤꯛꯇꯤ ꯅꯪ ꯃꯇꯧ ꯀꯔꯝꯅ ꯑꯃꯨꯛ ꯍꯟꯅ ꯇꯥꯏꯕꯪ ꯃꯤ ꯑꯣꯟꯒꯅꯤ ꯍꯥꯏꯗꯨꯅ ꯋꯥꯈꯜ ꯌꯥꯝꯅ ꯋꯥꯖꯔꯝꯃꯤ ꯉꯥꯂꯨꯏꯅ ꯋꯥꯕꯗꯨ ꯎꯕꯗ ꯅꯨꯡꯁꯤ ꯀꯔꯤꯒꯨꯝꯕ ꯑꯃ ꯅꯤꯡꯁꯤꯡꯂꯛꯇꯨꯅ ꯉꯥꯂꯨꯏꯗ ꯑꯁꯨꯝꯅ ꯍꯥꯏꯔꯛꯂꯝꯃꯤ ꯉꯥꯂꯨꯏ ꯑꯩꯅ ꯄꯤꯈꯤꯕ ꯎꯍꯩꯗꯣ ꯃꯤ ꯑꯃꯒꯤ ꯃꯒꯨꯟꯕꯨ ꯁꯥꯄꯣꯡꯕ ꯉꯝꯕ ꯎꯍꯩꯗꯨꯅꯤ ꯑꯗꯣ ꯉꯁꯥꯏ ꯑꯩꯅ ꯑꯗꯨꯒꯤ ꯎꯍꯩꯗꯣ ꯑꯅꯤ ꯍꯦꯛꯄꯅꯤ ꯑꯃ ꯂꯩꯔꯤ ꯑꯩ ꯃꯗꯨ ꯆꯥꯔꯒ ꯑꯃꯨꯛꯇ ꯌꯦꯡꯒꯦ ꯃꯗꯨꯗ ꯉꯥꯂꯨꯏꯗꯨ ꯍꯔꯥꯎꯅ ꯌꯦꯡꯂꯛꯏ ꯑꯗꯨꯒ ꯃꯉꯛꯇꯨꯁꯨ ꯍꯣꯏ ꯍꯥꯏꯕꯒꯨꯝ ꯅꯣꯡꯂꯛꯏ ꯑꯁꯨꯝꯅ ꯅꯨꯡꯁꯤ ꯎꯍꯩꯗꯨ ꯆꯥꯔꯝꯃꯤ ꯑꯗꯨꯕꯨ ꯅꯨꯡꯁꯤꯅ ꯎꯍꯩꯗꯨ ꯍꯦꯛ ꯆꯥꯈꯤꯕꯒ ꯃꯍꯥꯛ ꯑꯃꯨꯛ ꯍꯟꯅ ꯇꯥꯏꯕꯪ ꯃꯤ ꯑꯣꯜꯂꯛꯂꯝꯃꯤ ꯑꯗꯨꯒ ꯃꯍꯥꯛꯀꯤ ꯐꯤꯖꯣꯜꯗꯨꯁꯨ ꯌꯥꯝꯅ ꯐꯖꯕ ꯑꯃ ꯑꯣꯜꯂꯛꯂꯤ ꯅꯨꯡꯁꯤꯒꯤ ꯃꯇꯧꯗꯨꯗ ꯉꯥꯂꯨꯏꯗꯤ ꯍꯔꯥꯎꯕꯅ ꯈꯨꯕꯥꯛꯀ ꯈꯨꯔꯛꯏ ꯑꯁꯨꯝꯅ ꯅꯨꯡꯁꯤ ꯑꯃꯨꯛ ꯍꯟꯅ ꯀꯣꯅꯨꯡꯗ ꯍꯜꯂꯛꯂꯝꯃꯤ ꯃꯃꯥ ꯃꯍꯥꯔꯥꯅꯤ ꯑꯃꯗꯤ ꯀꯣꯅꯨꯡꯗ ꯂꯩꯔꯤꯕ ꯃꯤꯑꯣꯏ ꯈꯨꯗꯤꯡꯗ ꯎꯍꯩꯗꯨ ꯄꯤꯖꯔꯝꯃꯤ ꯀꯣꯅꯨꯡꯒꯤ ꯃꯤꯑꯣꯏ ꯈꯨꯗꯤꯡ ꯅꯨꯡꯁꯤꯒꯤ ꯃꯊꯧꯅꯥꯗꯨꯗ ꯌꯥꯝꯅ ꯊꯥꯒꯠꯅꯔꯝꯃꯤ ꯍꯧꯖꯤꯛꯇꯤ ꯅꯨꯡꯁꯤ ꯉꯥꯂꯨꯏꯒ ꯃꯔꯨꯞ ꯁꯥꯟꯅꯗꯨꯅ ꯑꯃꯗꯤ ꯃꯔꯛ ꯃꯔꯛꯇ ꯃꯍꯥꯛꯁꯨ ꯃꯤ ꯇꯪꯈꯥꯏ ꯉꯥ ꯇꯪꯈꯥꯏ ꯑꯣꯜꯂꯒ ꯄꯥꯠꯇꯨꯒꯤ ꯃꯅꯨꯡꯗ ꯀꯣꯏꯕ ꯍꯦꯛ ꯆꯠꯇꯨꯅ ꯌꯥꯝ ꯅꯨꯡꯉꯥꯏꯅ ꯂꯩꯈꯤꯔꯝꯃꯤ ꯑꯃꯗꯤ ꯃꯃꯥ ꯃꯍꯥꯔꯥꯅꯤꯅꯁꯨ ꯅꯨꯡꯁꯤꯅ ꯇꯧꯕꯗ ꯆꯩꯈꯤꯗ꯭ꯔꯦ ꯑꯗꯨꯒ ꯇꯥꯏꯕꯪ ꯃꯤꯑꯣꯏꯕ ꯑꯃꯗꯤ ꯃꯤ ꯇꯪꯈꯥꯏ ꯉꯥ ꯇꯪꯈꯥꯏꯁꯤꯡꯒꯤ ꯃꯔꯛꯇ ꯂꯩꯅꯔꯝꯕ ꯅꯨꯡꯉꯥꯏꯅꯗꯕꯁꯤꯡꯁꯨ ꯑꯃꯠꯇ ꯂꯩꯈꯤꯗ꯭ꯔꯦ ꯑꯁꯨꯝꯅ ꯃꯈꯣꯏ ꯃꯁꯦꯟ ꯅꯨꯡꯁꯤꯅꯅ ꯃꯇꯝ ꯄꯨꯝꯕꯗ ꯂꯩꯈꯤꯔꯝꯃꯤ ꯅꯨꯡꯁꯤꯒꯤ ꯃꯅꯦꯗꯨꯁꯨ ꯅꯨꯡꯁꯤꯅ ꯄꯤꯈꯤꯕ ꯎꯍꯩꯗꯨ ꯆꯥꯔꯨꯕꯗꯒꯤ ꯍꯪꯉꯣꯏ ꯑꯣꯟꯗꯨꯅ ꯑꯗꯨꯃꯛ ꯂꯩꯈ꯭ꯔꯦ Thank you.